ꯅꯦꯁꯅꯦꯜ ꯗꯤꯋꯥꯔꯃꯤꯡ ꯄ꯭ꯔꯣꯒ꯭ꯔꯥꯝꯒꯤ ꯃꯣꯞ ꯑꯞ ꯔꯥꯎꯟ ꯍꯦꯟꯅ ꯃꯄꯨꯡ ꯐꯥꯍꯟꯅꯕ ꯗꯤꯔꯦꯛꯇꯣꯔꯦꯠ ꯑꯣꯐ ꯍꯦꯜꯊ ꯁꯔꯚꯤꯁꯦꯁ ꯂꯝꯐꯦꯜꯒꯤ ꯗꯤꯔꯦꯛꯇꯔ ꯗꯥꯛꯇꯔ ꯑꯦꯟ ꯍꯦꯃꯟꯇ ꯀꯨꯃꯥꯔꯅ ꯑꯥꯄꯤꯜ ꯇꯧꯔꯛꯂꯤ꯫ ꯁ꯭ꯇꯦꯠ ꯍꯦꯜꯊ ꯁꯣꯁꯥꯏꯇꯤ, NHM ꯃꯅꯤꯄꯨꯔꯒꯤ ꯀꯟꯐꯔꯦꯟꯁ ꯍꯣꯜꯗ ꯄꯥꯡꯊꯣꯛꯈꯤꯕ ꯄꯥꯎꯒꯤ ꯃꯤꯐꯝ ꯑꯃꯗ ꯗꯥꯛꯇꯔ ꯍꯦꯃꯟꯇ ꯀꯨꯃꯥꯔꯅ ꯃꯈꯥ ꯇꯥꯅ ꯍꯥꯏꯈꯤꯕꯗ, ꯃꯅꯤꯄꯨꯔꯒꯤ ꯑꯣꯏꯅ ꯆꯍꯤ 1ꯗꯒꯤ 19 ꯐꯥꯎꯕꯒꯤ ꯃꯅꯨꯡꯗ ꯂꯩꯕ ꯑꯉꯥꯡ 2,25,138ꯗ ꯗꯤꯋꯥꯔꯃꯤꯡ ꯇꯦꯕ꯭ꯂꯦꯠ ꯄꯤꯖꯅꯕ ꯄꯥꯟꯗꯝ ꯊꯝꯂꯤ꯫ ꯃꯁꯤꯗ ꯃꯃꯥ ꯃꯄꯥ ꯑꯣꯏꯕꯁꯤꯡꯅ ꯁ꯭ꯀꯨꯜ ꯀꯥꯗ꯭ꯔꯤꯕ ꯑꯉꯥꯡ ꯑꯣꯏꯔꯒꯅ ꯑꯪꯒꯟꯋꯥꯗꯤꯒꯤ ꯈꯨꯠꯊꯥꯡꯗ ꯑꯃꯗꯤ ꯁ꯭ꯀꯨꯜ ꯀꯥꯔꯕ ꯑꯉꯥꯡꯁꯤꯡꯅ ꯁ꯭ꯀꯨꯜꯁꯤꯡꯗ ꯆꯠꯍꯟꯕꯤꯗꯨꯅ ꯗꯤꯋꯥꯔꯃꯤꯡ ꯇꯦꯕ꯭ꯂꯦꯠꯁꯤꯡ ꯄꯤꯖꯕꯤꯌꯨ꯫ ꯃꯁꯤꯅ ꯇꯤꯟꯗꯒꯤ ꯁꯟꯗꯣꯔꯛꯄ ꯂꯥꯏꯅꯥꯁꯤꯡꯗꯒꯤ ꯉꯥꯛꯊꯣꯛꯇꯨꯅ ꯇꯨꯡꯒꯤ ꯌꯨꯝꯕꯤꯔꯦꯜ ꯑꯣꯏꯔꯛꯀꯗꯧꯔꯤꯕꯁꯤꯡꯕꯨ ꯇꯤꯟꯖꯪ ꯀꯥꯏꯖꯪꯗꯅ ꯊꯝꯅꯕ ꯄꯥꯝꯕꯩ ꯑꯣꯏꯔꯤꯕꯅꯤ꯫ ꯃꯔꯝ ꯑꯗꯨꯅ ꯅꯦꯁꯅꯦꯜ ꯗꯤꯋꯥꯔꯃꯤꯡ ꯄ꯭ꯔꯣꯒ꯭ꯔꯥꯝ ꯃꯄꯨꯡ ꯐꯥꯍꯟꯕꯗ ꯃꯤꯌꯥꯝ ꯄꯨꯟꯅ ꯁꯔꯨꯛ ꯌꯥꯕꯤꯌꯨ ꯍꯥꯏꯅ ꯑꯥꯄꯤꯜ ꯇꯧꯔꯛꯂꯤ꯫ ꯍꯩꯅꯤꯡꯍꯟꯅꯕ, ꯑꯗꯒꯤ ꯃꯥꯒꯤ ꯆꯥꯅꯤꯡ ꯊꯛꯅꯤꯡꯕ ꯄꯣꯛꯍꯟꯅꯕ, ꯂꯣꯏꯅꯅ ꯂꯥꯏꯔꯤꯛ ꯇꯝꯕ ꯄꯨꯛꯅꯤꯡ ꯆꯪꯍꯟꯅꯕ, ꯑꯗꯨꯒ ꯂꯣꯏꯅꯅ ꯑꯩꯈꯣꯏꯒꯤ ꯕ꯭ꯔꯦꯟꯒꯤ ꯐꯪꯁꯟꯁꯦ, ꯑꯩꯈꯣꯏꯒꯤ ꯅ꯭ꯌꯨꯇ꯭ꯔꯤꯌꯦꯟꯁꯤꯡꯁꯦ ꯌꯥꯝ ꯗꯔꯀꯥꯔ ꯂꯩꯕ, ꯑꯗꯒꯤ ꯑꯣꯛꯁꯤꯖꯦꯟꯒꯨꯝꯕ, ꯑꯩꯈꯣꯏꯒꯤ ꯍꯤꯃꯣꯒ꯭ꯂꯣꯕꯤꯟꯁꯤ ꯋꯥꯡꯒꯗꯕꯅꯤ ꯃꯅꯨꯡꯗ ꯅꯣꯔꯃꯦꯜꯗ꯫ ꯑꯗꯨ ꯐꯪꯗꯕ ꯃꯇꯝꯗꯗꯤ ꯑꯉꯥꯡꯁꯤꯡꯁꯤ ꯑꯩꯈꯣꯏꯒꯤ ꯃꯦꯃꯣꯔꯤ ꯀꯝꯄ꯭ꯔꯣꯃꯥꯏꯁ ꯇꯧꯔꯛꯄ ꯌꯥꯏ꯫ ꯑꯗꯨꯅ ꯑꯩꯈꯣꯏꯅ ꯇꯧꯖꯔꯤꯕ ꯑꯩꯈꯣꯏꯒꯤ ꯃꯅꯤꯄꯨꯔ ꯄꯨꯝꯕꯗ ꯃꯇꯝ ꯑꯃꯗ ꯄꯤꯖꯒꯗꯧꯔꯤꯕ ꯒꯨꯂꯤꯁꯤꯡꯁꯦ, ꯁꯤ ꯃꯔꯨꯑꯣꯏꯅ ꯑꯩꯈꯣꯏ ꯉꯁꯥꯏ ꯉꯁꯤ ꯑꯃꯁꯨ ꯄꯟꯈ꯭ꯔꯦ꯫ ꯑꯦꯜꯕꯦꯟꯗꯥꯖꯣꯜ ꯍꯥꯏꯔꯤꯕ ꯒꯨꯂꯤꯁꯤ 1 ꯇꯨ 2 ꯌꯔꯁꯇꯅ ꯑꯩꯈꯣꯏꯒꯤ 200 ꯃꯤꯂꯤꯒ꯭ꯔꯥꯝ ꯁꯤ ꯐꯖꯅ ꯑꯉꯥꯡꯁꯤꯗ ꯍꯥꯏꯔꯒ ꯉꯥꯡꯅꯗꯕꯅꯤ ꯑꯩꯈꯣꯏ ꯉꯔꯥꯡ ꯇꯧꯖꯔꯤꯕꯅꯦꯕ꯫ ꯑꯗꯒꯤ ꯆꯍꯤꯁꯤ 2ꯒꯤ ꯃꯊꯛꯇꯒꯤꯅ 19 ꯐꯥꯎꯕꯒꯤ ꯃꯅꯨꯡꯗ 400 ꯃꯤꯂꯤꯒ꯭ꯔꯥꯝꯁꯦ ꯁꯤ ꯐꯖꯅ ꯁꯥꯏꯔꯒ, ꯑꯗꯨ ꯃꯥꯒꯤ ꯁꯥꯏꯠ ꯏꯐꯦꯛ ꯊꯣꯏꯗꯣꯛꯄ ꯂꯩꯇꯦ꯫ ꯑꯗꯨ ꯉꯁꯥꯏ ꯑꯩꯈꯣꯏꯅ ꯃꯥ ꯄꯤꯕ ꯌꯥꯗꯕ ꯀꯟꯗꯤꯁꯟ ꯈꯔꯗꯤ ꯂꯩ꯫ ꯃꯔꯨꯑꯣꯏꯅ ꯑꯩꯈꯣꯏꯒꯤ ꯆꯍꯤ 1ꯒꯤ ꯃꯈꯥꯗ ꯂꯩꯕ ꯑꯉꯥꯡꯁꯤꯡꯗ ꯑꯩꯈꯣꯏ ꯄꯤꯗꯦ꯫ ꯑꯗꯨꯒ ꯑꯩꯈꯣꯏꯒꯤ ꯄ꯭ꯔꯦꯒꯅꯦꯟ ꯂꯦꯗꯤ ꯐꯥꯔꯁ ꯇ꯭ꯔꯥꯏꯃꯦꯁꯇꯔ, ꯐꯥꯔꯁ ꯑꯍꯥꯟꯕ ꯊꯥ 3ꯁꯦ ꯁꯤꯃ ꯑꯩꯈꯣꯏ ꯄꯤꯗꯦ꯫ ꯑꯗꯨꯒ ꯌꯥꯝ ꯁꯤꯛ ꯑꯣꯏꯕ ꯄꯦꯁꯦꯟꯗꯁꯨ ꯑꯩꯈꯣꯏ ꯄꯤꯗꯦ꯫ ꯑꯗꯨꯒ ꯑꯦꯜꯕꯦꯟꯗꯥꯖꯣꯜꯗ ꯑꯦꯂꯔꯖꯤ ꯑꯣꯏꯅ ꯈꯪꯕ ꯀꯥꯡꯕꯨꯁꯦ ꯃꯣꯏꯗꯁꯨ ꯄꯤꯗꯦꯀꯣ꯫ ꯁꯨꯃꯥꯏꯅ ꯇꯧꯗꯅ ꯑꯩꯈꯣꯏꯅ ꯐꯖꯅ ꯅꯩꯅꯔꯒ ꯄꯤꯕ ꯌꯥꯔꯦ ꯑꯉꯥꯡꯁꯤꯡꯗꯣ꯫ ꯃꯔꯨꯑꯣꯏꯅ ꯑꯩꯈꯣꯏꯅ ꯑꯦꯟꯀꯔꯦꯖ ꯇꯧꯖꯔꯤꯁꯤ ꯑꯩꯈꯣꯏꯒꯤ ꯃꯃꯥ ꯃꯄꯥꯁꯤꯡꯁꯤꯅ ꯑꯩꯈꯣꯏꯒꯤ ꯁ꯭ꯀꯨꯜ ꯀꯥꯔꯤꯕ ꯑꯉꯥꯡ, ꯑꯗꯨ ꯋꯥꯀꯔ, ꯑꯪꯒꯟꯋꯥꯗꯤ ꯁꯦꯟꯇꯔꯗ ꯄꯨꯕꯤꯔꯒ ꯍꯥꯏꯔꯤꯕ ꯀꯩꯅꯣꯁꯤꯡꯁꯤ ꯐꯖꯅ ꯑꯩꯈꯣꯏꯒꯤ ꯁꯤꯡꯒꯜ ꯗꯣꯁ ꯄꯤꯖꯕꯤꯕ, ꯑꯗꯨꯒ ꯁ꯭ꯀꯨꯜ ꯑꯗꯒꯤ ꯀꯣꯂꯦꯖ ꯑꯍꯥꯟꯕ ꯀꯥꯕ ꯀꯥꯡꯕꯨ ꯆꯍꯤꯒꯤ ꯃꯅꯨꯡꯗ ꯂꯩꯕ ꯑꯣꯏꯔꯒꯗꯤ ꯁ꯭ꯀꯨꯜ ꯀꯣꯂꯦꯖꯇ ꯊꯥꯕꯤꯕ, ꯑꯗꯨꯃꯥꯏꯅ ꯇꯧꯔꯒ ꯃꯤ ꯈꯨꯗꯤꯡꯃꯛꯅ 100% ꯄꯥꯔꯇꯤꯁꯤꯄꯦꯁꯟ ꯇꯧꯔꯒ ꯑꯗꯨꯒ ꯂꯥꯏꯅꯥ ꯇꯤꯟꯅꯥꯁꯤ ꯐꯖꯅ ꯉꯥꯛꯊꯣꯛꯑꯒ ꯇꯨꯡꯒꯤ ꯃꯤꯔꯣꯜ ꯑꯉꯥꯡꯁꯤꯡꯁꯦ ꯁꯤ ꯃꯁꯥ ꯃꯎ ꯐꯕ ꯍꯥꯏꯕ ꯁꯤꯒꯤ ꯄꯥꯟꯗꯝꯁꯤꯗꯅꯤ ꯑꯩꯈꯣꯏꯅ ꯇꯧꯖꯈꯤꯕ ꯂꯣꯟꯆꯤꯡ ꯄ꯭ꯔꯣꯒ꯭ꯔꯥꯝ꯫ ꯃꯌꯥꯝ ꯀꯔꯤ ꯀꯔꯤ ꯀ꯭ꯂꯦꯔꯤꯐꯤꯀꯦꯁꯟ ꯂꯩꯕꯒꯦ?